ꯍꯥꯏꯗꯤ ꯁꯦꯄꯔꯦꯠ ꯑꯦꯗꯃꯤꯅꯤꯁꯇ꯭ꯔꯦꯁꯟ ꯄꯤꯒꯦ ꯍꯥꯏ ꯇꯥꯔꯒꯁꯨ ꯁꯦꯄꯔꯦꯠ ꯑꯦꯗꯃꯤꯅꯤꯁꯇ꯭ꯔꯦꯁꯟꯁꯦ PR ꯃꯅꯨꯡꯁꯤꯗ ꯄꯤꯈꯤꯕ ꯌꯥꯏꯌꯦ꯫ ꯁꯦꯟꯇꯔꯅ ꯍꯦꯛ ꯑꯗꯨ ꯇꯧ, ꯑꯗꯥ ꯇꯧ, ꯐꯝꯃꯨ, ꯂꯦꯞꯄꯨ, ꯑꯗꯨ ꯇꯧ, ꯑꯗꯥ ꯇꯧ ꯍꯥꯏꯅ ꯍꯦꯛ ꯍꯥꯏꯕꯗ ꯌꯥꯔꯛꯇ꯭ꯔꯕ, ꯑꯗꯨ ꯑꯣꯏ ꯇꯥꯔꯒꯗꯤ ꯄ꯭ꯔꯁꯤꯗꯦꯟꯠ ꯔꯨꯜ ꯊꯝꯕ ꯌꯥꯏ꯫ ꯈꯨꯗꯤꯡꯃꯛꯁꯦ ꯀꯅꯥꯅ ꯊꯤꯜꯂ ꯊꯤꯜꯂ ꯍꯥꯏꯗꯣꯏꯅꯣ ꯌꯦꯡꯉꯨꯀꯣ꯫ ꯂꯣꯛ ꯁꯚꯥ ꯍꯥꯏꯁꯦ ꯀꯅꯥꯅꯣ? ꯂꯣꯛ ꯁꯚꯥ ꯍꯥꯏꯁꯦ ꯃꯣꯗꯤ, ꯍꯥꯏꯗꯤ ꯁꯔꯀꯥꯔꯗꯨ ꯀꯅꯥꯅ ꯄꯥꯟꯒꯦ? BJPꯅ ꯄꯥꯜꯂꯤ, NDAꯅ ꯄꯥꯜꯂꯤ꯫ ꯑꯗꯨ ꯑꯣꯏ ꯇꯥꯔꯒꯗꯤ NDAꯅ ꯇꯧꯍꯟꯅꯤꯡꯉꯤꯈꯩ ꯇꯧꯍꯟꯕ ꯌꯥꯏ꯫ ꯀꯅꯥꯗ ꯏꯟꯖꯜꯂꯒ? ꯄ꯭ꯔꯁꯤꯗꯦꯟꯠꯗ ꯏꯟꯖꯜꯂꯒ꯫ ꯄ꯭ꯔꯁꯤꯗꯦꯟꯠꯗꯤ ꯀꯥꯎꯟꯁꯤꯜ ꯑꯣꯐ ꯃꯤꯅꯤꯁꯇꯔ, ꯌꯨꯅꯤꯌꯟ ꯃꯤꯅꯤꯁꯇꯔꯁꯤꯡꯗꯨꯅ ꯇꯧ, ꯇꯧ, ꯇꯧ ꯍꯥꯏꯕꯗꯨꯗꯪ ꯏꯟꯗꯧ ꯈꯛꯇꯅꯦ꯫ ꯃꯥꯗꯤ ꯍꯣꯏ, ꯍꯣꯏ, ꯍꯣꯏ꯫ ꯀꯔꯤꯒꯤꯅꯣ? ꯄ꯭ꯔꯁꯤꯗꯦꯟꯠ ꯍꯥꯏꯕꯁꯤꯗꯤ ꯀꯅꯥꯒꯤ ꯃꯤꯅꯣ? ꯃꯣꯗꯤꯒꯤ ꯃꯤꯅꯦꯃꯤ꯫ ꯃꯌꯥꯝ ꯄꯨꯝꯅꯃꯛꯄꯨ ꯈꯨꯔꯨꯝꯖꯔꯤ꯫ ꯃꯅꯤꯄꯨꯔꯗ ꯍꯧꯖꯤꯛ ꯍꯧꯖꯤꯛ ꯃꯤꯄꯥꯏꯅꯔꯤꯁꯤ ꯀꯔꯤꯅꯣ ꯍꯥꯏ ꯀꯥꯟꯗ, ꯄ꯭ꯔꯁꯤꯗꯦꯟꯠ ꯔꯨꯜꯁꯦ ꯃꯅꯤꯄꯨꯔꯗ ꯂꯥꯛꯀꯗ꯭ꯔꯥ ꯁꯤꯅꯦ ꯃꯌꯥꯝꯅ ꯑꯩꯈꯣꯏ ꯀꯤꯅꯔꯤꯁꯦ꯫ ꯑꯗꯨꯕꯨ ꯃꯅꯤꯄꯨꯔꯁꯦ ꯄ꯭ꯔꯁꯤꯗꯦꯟꯠ ꯔꯨꯜ 10ꯔꯛ ꯊꯝꯈ꯭ꯔꯦ꯫ ꯏꯟꯗꯤꯌꯥꯗ ꯈ꯭ꯋꯥꯏꯗꯒꯤ ꯌꯥꯝꯅ ꯄ꯭ꯔꯁꯤꯗꯦꯟꯠ ꯔꯨꯜ ꯊꯝꯕ ꯂꯩꯕꯥꯛꯁꯦ ꯀꯔꯝꯕꯅꯣ ꯍꯥꯏ ꯇꯥꯔꯒꯗꯤ, ꯁ꯭ꯇꯦꯠꯁꯦ ꯀꯔꯝꯕꯅꯣ ꯍꯥꯏ ꯇꯥꯔꯒꯗꯤ, ꯑꯩꯈꯣꯏ ꯀꯪꯂꯩꯄꯥꯛ ꯃꯅꯤꯄꯨꯔꯁꯤꯅꯦ꯫ 10ꯔꯛꯁꯦ ꯑꯩꯈꯣꯏ ꯁꯔꯚꯥꯏꯚ ꯇꯧꯔꯒ ꯂꯥꯛꯈ꯭ꯔꯕꯅꯦ꯫ ꯑꯗꯨ ꯄ꯭ꯔꯁꯤꯗꯦꯟꯠ ꯔꯨꯜ ꯀꯤꯅꯤꯡꯉꯥꯏ ꯀꯩꯁꯨ ꯂꯩꯇꯦꯀꯣ꯫ ꯑꯗꯨꯕꯨ ꯄ꯭ꯔꯁꯤꯗꯦꯟꯠ ꯔꯨꯜꯗ ꯄꯥꯋꯔ ꯀꯌꯥ ꯑꯃ ꯂꯧꯊꯣꯛꯀꯗꯧꯔꯤ ꯁ꯭ꯇꯦꯠ ꯒꯚꯔꯟꯃꯦꯟꯠꯇꯒꯤ꯫ ꯑꯗꯨꯅ ꯃꯁꯤꯅ ꯃꯔꯝ ꯑꯣꯏꯔꯒ ꯃꯅꯤꯄꯨꯔꯗ ꯂꯩꯔꯤꯕ ꯑꯗꯨꯒꯨꯝꯕ ꯄꯨꯂꯤꯁ ꯂꯩꯔꯤꯕ, ꯃꯅꯤꯄꯨꯔꯒꯤ ꯍꯦꯛ ꯁ꯭ꯇꯦꯠꯀꯤ ꯍꯦꯛ ꯃꯅꯨꯡ ꯆꯜꯂꯤꯕꯁꯤꯡꯁꯦ ꯄꯥꯋꯔꯂꯦꯁ ꯑꯣꯏꯌꯦ꯫ ꯂꯩꯔꯤꯕ ꯑꯗꯨꯒꯨꯝꯕ ꯁꯦꯟꯇ꯭ꯔꯦꯜ ꯐꯣꯔꯁꯦꯁ ꯀꯌꯥꯅ ꯄꯨꯝꯅꯃꯛ ꯄꯥꯏꯁꯤꯜꯂꯛꯀꯗꯣꯏꯅꯤ꯫ ꯃꯅꯤꯄꯨꯔꯒꯤ ꯀꯟꯗꯤꯁꯟꯁꯦ ꯀꯌꯥꯒꯤ ꯃꯇꯤꯛ ꯐꯠꯈꯤꯗ꯭ꯔꯒꯦ? ꯀꯔꯤꯒꯤꯗꯃꯛꯇ ꯑꯩꯈꯣꯏꯒꯤ PR ꯔꯨꯜꯁꯦ ꯊꯝꯃꯛꯀꯗꯧꯔꯤꯕꯅꯣ? PR ꯔꯨꯜꯁꯤꯅ ꯃꯅꯤꯄꯨꯔꯗ ꯆꯥꯛꯂꯤꯕ ꯃꯩꯁꯦ ꯃꯁꯤ ꯃꯨꯊꯠꯄ ꯉꯝꯒꯗꯧꯔꯤꯕ꯭ꯔꯥ? ꯁꯣꯂꯨꯁꯟ ꯄꯨꯔꯛꯄ ꯉꯝꯒꯗꯧꯔꯤꯕ꯭ꯔꯥ? ꯑꯩꯅ ꯅꯩꯅꯒꯗꯣꯏꯁꯦ ꯁꯤꯒꯤ ꯀꯩꯅꯣꯁꯤꯗ, ꯚꯤꯗꯤꯑꯣꯁꯤꯗ꯫ ꯑꯗꯨꯒ PR rule ꯊꯝꯃꯒꯗꯤ ꯑꯩꯈꯣꯏ ꯁꯤꯗ ꯀꯔꯤ ꯀꯔꯤ ꯃꯥꯡꯖꯒꯅꯤ? ꯍꯥꯏꯔꯤꯕ ꯃꯌꯥꯝꯅ ꯀꯤꯅꯔꯤꯕ ꯄꯣꯠꯁꯦ ꯃꯁꯤ ꯀꯅꯥꯅ ꯄꯥꯋꯔ ꯄꯥꯏꯒꯅꯤ? ꯀꯔꯤꯒꯨꯝꯕ PR rule ꯊꯝ ꯇꯥꯔꯒꯗꯤ ꯀꯅꯥꯅ ꯄꯥꯋꯔ ꯄꯥꯏꯒꯅꯤ? ꯑꯃꯗꯤ ꯀꯝꯗꯧꯅ PR rule ꯂꯧꯊꯣꯛꯀꯅꯤ? ꯍꯥꯏꯔꯤꯕ ꯋꯥꯍꯪꯁꯤꯡꯁꯦ ꯑꯩꯈꯣꯏ ꯅꯩꯅꯒꯅꯤ꯫ ꯃꯌꯥꯝ, ꯑꯩꯈꯣꯏ ꯚꯤꯗꯤꯑꯣꯁꯦ ꯑꯍꯥꯟꯕ ꯊꯦꯡꯅꯕꯤꯕ, ꯑꯩꯈꯣꯏ ꯆꯦꯅꯦꯜꯁꯦ ꯑꯍꯥꯟꯕ ꯊꯦꯡꯅꯕꯤꯕ ꯑꯣꯏꯇꯥꯔꯒꯗꯤ ꯁꯕꯁꯀ꯭ꯔꯥꯏꯕ ꯇꯧꯕꯤꯔꯝꯃꯨ꯫ ꯑꯗꯣꯝꯒꯤ ꯁꯕꯁꯀ꯭ꯔꯥꯏꯕ ꯑꯃꯅ ꯑꯩꯈꯣꯏꯒꯤ ꯆꯦꯅꯦꯜꯁꯤꯗ ꯍꯦꯟꯅ ꯍꯦꯟꯅ ꯊꯧꯅꯥ ꯍꯥꯞꯀꯅꯤ, ꯍꯦꯟꯅ ꯍꯦꯟꯅ ꯚꯤꯗꯤꯑꯣ ꯄꯨꯊꯣꯛꯅꯤꯡꯕꯒꯤ ꯑꯗꯨꯒꯨꯝꯕ ꯊꯧꯅꯥꯗꯣ ꯃꯗꯨ ꯍꯥꯞꯀꯅꯤ꯫ ꯑꯗꯨꯅ ꯃꯌꯥꯝ ꯄꯨꯝꯅꯃꯛ ꯄ꯭ꯂꯤꯖ ꯁꯕꯁꯀ꯭ꯔꯥꯏꯕ ꯇꯧꯕꯤꯌꯨ꯫ ꯃꯈꯥ ꯆꯠꯊꯁꯤ꯫ ꯑꯗꯨꯗꯤ ꯃꯈꯥ ꯆꯠꯊꯗ꯭ꯔꯤꯉꯩꯗ ꯑꯍꯥꯟꯕ ꯀꯣꯏꯁꯟ ꯑꯝꯇꯪ ꯃꯌꯥꯝꯗ ꯀꯃꯦꯟꯇ ꯑꯝꯇꯪ ꯈꯤꯇꯪ ꯊꯨꯅ ꯏꯕꯤꯔꯣ꯫ ꯏꯟꯗꯤꯌꯥꯗ ꯏꯍꯥꯟ ꯍꯥꯟꯕ ꯑꯣꯏꯅ PR rule ꯊꯝꯈꯤꯕꯁꯦ ꯀꯔꯝꯕ ꯁ꯭ꯇꯦꯠꯅꯣ ꯑꯃꯗꯤ ꯀꯔꯝꯕ ꯆꯍꯤꯗꯅꯣ ꯍꯥꯏꯕꯁꯤꯃ ꯃꯌꯥꯝ ꯀꯃꯦꯟꯇ ꯈꯤꯇꯪ ꯊꯨꯅ ꯏꯕꯤꯔꯣ꯫ ꯑꯗꯨꯒ PR ꯔꯨꯜꯒꯤ ꯑꯗꯨꯒꯨꯝꯕ PR ꯊꯝꯕꯁꯦ ꯁꯤꯁꯤꯒꯤ ꯃꯦꯛꯁꯤꯃꯝ ꯗ꯭ꯌꯨꯔꯦꯁꯟ ꯊꯥꯗ ꯑꯣꯏꯒꯦꯔꯥ, ꯆꯍꯤꯗ ꯑꯣꯏꯒꯦꯔꯥ, ꯀꯌꯥꯐꯥꯎ ꯊꯝꯕ ꯌꯥꯏ ꯍꯥꯏꯕꯁꯤꯃ ꯃꯌꯥꯝ ꯀꯃꯦꯟꯇ ꯈꯤꯇꯪ ꯊꯨꯅ ꯏꯕꯤꯔꯦꯀꯣ꯫ ꯑꯗꯨꯒ ꯑꯩꯈꯣꯏ ꯗꯤꯁꯀꯁꯟ ꯍꯧꯁꯤ꯫ ꯃꯅꯤꯄꯨꯔꯗ ꯄ꯭ꯔꯦꯁꯤꯗꯦꯟꯠ ꯔꯨꯜ ꯂꯥꯛꯀꯗ꯭ꯔꯥ? ꯃꯅꯤꯄꯨꯔꯗ ꯄ꯭ꯔꯦꯁꯤꯗꯦꯟꯠ ꯔꯨꯜ ꯂꯥꯛꯀꯗ꯭ꯔꯥ ꯍꯥꯏꯕꯁꯦ ꯂꯥꯛꯄꯁꯨ ꯌꯥꯏ, ꯂꯥꯛꯇꯕꯁꯨ ꯌꯥꯏ꯫ ꯀꯔꯤꯅꯣ ꯍꯥꯏ ꯀꯥꯟꯗ, ꯄ꯭ꯔꯦꯁꯤꯗꯦꯟꯠ ꯔꯨꯜ ꯍꯥꯏꯕꯁꯦ ꯏꯆꯝ ꯆꯝꯕ ꯑꯃ ꯁꯠ ꯂꯥꯎꯅ ꯂꯥꯛꯄ ꯌꯥꯕ ꯅꯠꯇꯦ꯫ ꯑꯗꯣ ꯄ꯭ꯔꯦꯁꯤꯗꯦꯟꯠ ꯔꯨꯜ ꯂꯥꯛꯅꯕꯒꯤ ꯃꯔꯝꯗ ꯀꯔꯤ ꯀꯔꯤ ꯇꯧꯏ ꯍꯥꯏꯕꯁꯤꯒꯤ ꯋꯥꯔꯣꯜꯗꯣ ꯑꯩꯈꯣꯏ ꯅꯩꯅꯅꯤ꯫ ꯑꯗꯨꯒꯤ ꯃꯇꯨꯡꯗ ꯑꯩꯈꯣꯏ ꯑꯍꯥꯟꯕꯗ ꯀꯔꯤꯅꯣ ꯈ꯭ꯋꯥꯏ ꯃꯔꯨ ꯑꯣꯏꯅ ꯅꯩꯅꯗꯣꯏꯁꯦ ꯃꯇꯝꯗ, ꯄ꯭ꯔꯦꯁꯤꯗꯦꯟꯠꯁꯤ ꯀꯅꯥꯅꯣ? ꯁꯤꯃ ꯈꯪꯕ ꯃꯊꯧ ꯇꯥꯏꯌꯦꯕ꯫ ꯑꯩꯈꯣꯏꯅ ꯄ꯭ꯔꯦꯁꯤꯗꯦꯟꯠꯗꯨꯅ ꯊꯝꯒꯗꯧꯔꯤꯕ ꯔꯨꯜꯁꯦ, ꯑꯗꯣ who is the president? Who is the president ꯍꯥꯏꯗꯤ ꯗ꯭ꯔꯧꯄꯗꯤ ꯃꯨꯔꯃꯨꯅꯤ ꯍꯥꯏꯔꯛꯀꯅꯤ ꯃꯌꯥꯝꯅ꯫ ꯑꯗꯨꯒ ꯇ꯭ꯔꯥꯏꯕꯦꯜ ꯂꯛꯇꯒꯤ, ꯁꯦꯗꯨꯜ ꯇ꯭ꯔꯥꯏꯕꯇꯒꯤ ꯂꯥꯛꯄꯅꯤ, ꯁꯟꯊꯜ ꯑꯗꯨꯒꯨꯝꯕ ꯇ꯭ꯔꯥꯏꯕꯇꯨꯗꯒꯤ ꯂꯥꯛꯄꯅꯤ꯫ ꯌꯪꯒꯦꯁ ꯄ꯭ꯔꯦꯁꯤꯗꯦꯟꯠꯅꯤ ꯏꯟꯗꯤꯌꯥꯒꯤ ꯑꯣꯏꯅ, ꯏꯍꯥꯟ ꯍꯥꯟꯕ ꯌꯪꯒꯦꯁ ꯄ꯭ꯔꯦꯁꯤꯗꯦꯟꯠ ꯍꯥꯏꯇꯥꯔꯦ, ꯑꯦꯟ ꯐꯥꯔꯁ ꯇ꯭ꯔꯥꯏꯕꯦꯜ ꯄ꯭ꯔꯦꯁꯤꯗꯦꯟꯠꯅꯤ꯫ ꯑꯗꯨꯒ ꯌꯦꯡꯉꯛꯑꯀꯥꯟꯗ ꯀꯔꯤꯅꯣ ꯍꯥꯏꯀꯥꯟꯗ, ꯑꯗꯨꯒꯤ ꯄ꯭ꯔꯦꯁꯤꯗꯦꯟꯠ ꯃꯤꯁꯛꯇꯨ ꯅꯠꯇꯦꯕ ꯃꯔꯨ ꯑꯣꯏꯔꯤꯁꯦ꯫ ꯄ꯭ꯔꯦꯁꯤꯗꯦꯟꯠꯁꯦ ꯀꯅꯥꯒꯤ ꯃꯤꯅꯣ ꯁꯤꯅꯤ, ꯀꯅꯥꯅ ꯍꯥꯏꯔꯤꯉꯩ ꯏꯟꯗꯣꯏꯅꯣ ꯁꯤꯅꯤ꯫ ꯍꯦꯗ ꯑꯣꯐ the government ꯍꯥꯏꯕ ꯅꯠꯇꯦ, ꯍꯦꯗ ꯑꯣꯐ the state ꯍꯥꯏꯕꯅꯤ꯫ ꯑꯗꯨꯗꯤ ꯒꯚꯔꯟꯃꯦꯟꯠꯁꯤ ꯀꯅꯥꯅꯣ? ꯒꯚꯔꯟꯃꯦꯟꯠꯁꯦ ꯃꯣꯗꯤꯅꯤ꯫ ꯁꯦꯟꯇꯔꯗ ꯐꯝꯃꯤꯁꯦ ꯀꯥꯎꯟꯁꯤꯜ ꯑꯣꯐ ꯃꯤꯅꯤꯁꯇꯔ ꯍꯥꯏꯔꯀꯥꯟꯗ ꯃꯣꯗꯤ, ꯑꯃꯤꯠ ꯁꯥꯍ, ꯂꯩꯔꯤꯕ ꯃꯌꯥꯝ ꯈꯨꯗꯤꯡꯃꯛꯁꯦ, ꯑꯗꯒꯤ ꯑꯩꯈꯣꯏꯒꯤ ꯔꯥꯖꯅꯥꯊ ꯁꯤꯡ, ꯑꯗꯒꯤ ꯂꯩꯔꯤꯕ ꯃꯌꯥꯝ ꯈꯨꯗꯤꯡꯃꯛꯁꯦ, ꯃꯣꯏꯁꯤꯅ ꯑꯩꯈꯣꯏꯒꯤ ꯁꯔꯀꯥꯔ ꯆꯂꯥꯏꯔꯤꯅꯤ꯫ ꯑꯗꯨꯅ ꯁꯦꯟꯇꯔ ꯍꯥꯏꯕ ꯃꯇꯝꯗ ꯁꯦꯟꯇꯔꯅ ꯄ꯭ꯔꯦꯁꯤꯗꯦꯟꯠ ꯔꯨꯜ ꯊꯝꯃꯦ, ꯄ꯭ꯔꯦꯁꯤꯗꯦꯟꯠꯀꯤ ꯃꯤꯡ ꯂꯧꯖꯕꯩ ꯋꯥꯅꯤ, ꯑꯗꯨꯕꯨ ꯑꯁꯦꯡꯕꯩꯗꯤ ꯀꯅꯥꯅ ꯊꯝꯃꯤꯅꯣ ꯍꯥꯏ ꯀꯥꯟꯗ ꯁꯦꯟꯇꯔꯗꯨꯅ ꯊꯝꯗꯣꯏꯅꯦ꯫ ꯑꯩꯈꯣꯏ ꯃꯅꯤꯄꯨꯔꯁꯤ ꯀꯌꯥꯝ ꯐꯤꯕꯝ ꯁꯣꯛꯑꯒꯦ? ꯃꯅꯤꯄꯨꯔ ꯐꯤꯕꯝ ꯁꯣꯛꯑꯦ꯫ ꯃꯅꯤꯄꯨꯔ ꯐꯤꯕꯝ ꯁꯣꯛꯄꯁꯦ ꯌꯥꯝ ꯊꯤꯅ ꯐꯤꯕꯝ ꯁꯣꯛꯈ꯭ꯔꯖꯥꯠꯅꯤ꯫ ꯃꯃꯥꯡ ꯆꯍꯤꯒꯤ ꯃꯦꯒꯤ ꯇꯥꯡ 3ꯒꯤ ꯃꯃꯥꯡꯗꯒꯤ ꯆꯥꯛꯂꯛꯈ꯭ꯔꯕ ꯃꯩꯅꯤ ꯑꯁꯦꯡꯕꯒꯤꯗꯤ꯫ ꯑꯗꯨꯒꯤ ꯃꯃꯥꯡꯗ ꯌꯥꯝ ꯀꯨꯏꯅ ꯂꯩꯈ꯭ꯔꯕ ꯄꯣꯠꯅꯤ꯫ ꯑꯗꯨꯕꯨ ꯐꯨꯗꯣꯔꯛꯄ ꯃꯦꯒꯤ ꯇꯥꯡ 3 ꯍꯥꯏꯖꯕꯩ ꯋꯥꯅꯤ꯫ ꯑꯗꯨꯒꯤ ꯃꯇꯨꯡꯗ ꯆꯍꯤ ꯑꯃ ꯍꯦꯟꯅ ꯃꯁꯤꯗꯩꯁꯤꯗ ꯆꯥꯛꯇꯨꯅ ꯂꯥꯛꯈ꯭ꯔꯕꯅꯤ꯫ ꯑꯗꯨꯛ ꯐꯤꯕꯝ ꯁꯣꯛꯈ꯭ꯔꯕ ꯃꯇꯝꯁꯤꯗ ꯍꯥꯟꯅꯗꯒꯤ ꯁꯨꯛꯈꯟ ꯈꯟꯅꯗꯅ ꯂꯩꯔꯝꯃꯒ ꯑꯩꯈꯣꯏ ꯑꯃꯤꯠ ꯁꯥꯍꯅ ꯍꯥꯏ ꯁꯦꯀ꯭ꯌꯨꯔꯤꯇꯤ ꯑꯗꯨꯒꯨꯝꯕ ꯑꯩꯈꯣꯏꯒꯤ ꯃꯤꯇꯤꯡ ꯔꯤꯚ꯭ꯌꯨ ꯑꯃ ꯐꯝꯗꯅ, ꯀꯟꯗꯤꯁꯟ ꯔꯤꯚ꯭ꯌꯨ ꯇꯧꯗꯅ, ꯑꯗꯨꯒ CMꯁꯨ ꯌꯥꯎꯍꯟꯗꯦ, ꯇꯧꯔꯤꯕꯁꯤꯗ ꯇꯧꯔꯤꯕ꯫ ꯃꯤꯇꯤꯡ ꯇꯧꯏ, ꯈꯟꯅꯩ꯫ ꯑꯗꯨꯅ ꯃꯁꯤꯗꯩꯁꯤꯗ ꯑꯗꯨꯒꯤ ꯃꯤꯇꯤꯡꯗꯨꯅꯕꯨ ꯍꯦꯟꯅ ꯑꯩꯈꯣꯏꯗ ꯃꯤꯄꯥꯏꯕ ꯑꯃ ꯄꯣꯛꯑꯦꯕ꯫ ꯀꯩꯒꯤꯅꯣ ꯃꯇꯝꯗ, "ꯍꯩ, CM ꯌꯥꯎꯗ꯭ꯔꯦ, ꯑꯗꯨꯗꯤ ꯄ꯭ꯔꯦꯁꯤꯗꯦꯟꯠ ꯔꯨꯜ ꯊꯝꯃꯛꯀꯗ꯭ꯔꯥ?" ꯁꯤꯅꯤ꯫ ꯑꯗꯨꯕꯨ ꯂꯥꯛꯀꯗꯧꯔꯤꯕ ꯄꯣꯠꯁꯦ ꯄ꯭ꯔꯦꯁꯤꯗꯦꯟꯠ ꯔꯨꯜ ꯑꯁꯤ ꯄꯥꯛ ꯄꯥꯛ ꯊꯝꯕ ꯌꯥꯕ ꯅꯠꯇꯦ꯫ ꯄ꯭ꯔꯦꯁꯤꯗꯦꯟꯠ ꯔꯨꯜ ꯊꯝꯃꯛꯄ ꯃꯇꯝꯗ ꯃꯅꯤꯄꯨꯔꯒꯤ ꯂꯩꯉꯥꯛꯁꯦ ꯀꯥꯏꯒꯗꯣꯏꯅꯦ꯫ ꯃꯅꯤꯄꯨꯔꯒꯤ ꯂꯩꯉꯥꯛꯁꯦ ꯀꯔꯝꯕ ꯄꯥꯔꯇꯤꯒꯤ ꯂꯩꯉꯥꯛꯅꯣ? BJPꯒꯤ ꯂꯩꯉꯥꯛꯅꯦꯕ꯫ ꯑꯗꯨꯅ BJP ꯁꯦꯟꯇꯔꯗ ꯄꯥꯜꯂꯤ, ꯁ꯭ꯇꯦꯠꯇ BJP ꯄꯥꯜꯂꯤ꯫ ꯗꯕꯜ ꯏꯟꯖꯤꯟ ꯁꯔꯀꯥꯔꯁꯤꯗ ꯏꯟꯖꯤꯟ ꯑꯃ ꯐꯦꯜ ꯑꯣꯏꯌꯣꯅ ꯍꯥꯏꯔꯛꯀꯗꯧꯗꯤ ꯄꯥꯛꯇꯤ ꯍꯥꯏꯔꯛꯑꯣꯏ꯫ ꯑꯗꯨꯕꯨ ꯎꯄꯥꯏꯗꯤ ꯂꯩꯇ ꯇꯥꯔꯒꯗꯤ ꯁꯤꯅꯦꯕ ꯂꯥꯛꯀꯗꯣꯏꯁꯦ꯫ ꯑꯗꯨꯅ ꯐꯥꯎꯕ ꯎꯄꯥꯏ ꯂꯩꯇ꯭ꯔꯀꯥꯟꯗ ꯁꯤꯖꯤꯟꯅꯧ ꯍꯥꯏꯗꯅ ꯊꯝꯃꯝꯃꯤꯕꯅꯤ ꯄ꯭ꯔꯦꯁꯤꯗꯦꯟꯠ ꯔꯨꯜꯁꯦ, ꯄꯥꯛ ꯄꯥꯛ ꯁꯤꯖꯤꯟꯅꯒꯅꯨꯅ꯫ ꯑꯗꯨꯅꯕꯨ ꯐꯥꯗꯔ ꯑꯣꯐ the constitution ꯑꯣꯏꯔꯤꯕ ꯑꯗꯨꯒꯨꯝꯕ BR ꯑꯝꯕꯦꯗꯀꯔꯅ ꯀꯔꯤ ꯍꯥꯏꯔꯝꯒꯦ ꯃꯇꯝꯗ, "This will be the last resort, dead letter ꯑꯣꯏꯅ ꯊꯝꯕꯅꯤ"꯫ ꯍꯥꯏꯗꯤ ꯀꯩꯅꯣ ꯃꯇꯝꯗ ꯁꯤꯖꯤꯟꯅꯗꯕ ꯌꯥꯗ꯭ꯔꯦ ꯍꯥꯏꯔꯀꯥꯟꯗ ꯈꯛꯇꯪ ꯁꯤꯖꯤꯟꯅꯧꯅꯦ ꯍꯥꯏꯅ ꯊꯝꯃꯝꯕꯅꯦ꯫ ꯑꯩꯈꯣꯏ ꯃꯍꯥꯚꯥꯔꯠꯇ ꯍꯥꯏꯔꯒꯅ ꯕ꯭ꯔꯍ꯭ꯃꯁꯇ꯭ꯔ ꯍꯥꯏꯕꯗꯨꯅꯦ꯫ ꯑꯗꯨꯅ ꯂꯥꯁꯇ ꯁꯤꯖꯤꯟꯅꯧ, ꯅ꯭ꯌꯨꯀ꯭ꯂꯤꯌꯔ ꯄꯥꯋꯔꯅꯤ ꯍꯥꯏꯕꯒꯤ ꯃꯑꯣꯡꯅꯦꯕ꯫ ꯑꯗꯨꯅ ꯈ꯭ꯋꯥꯏꯗꯒꯤ ꯁꯥꯊꯤꯈ꯭ꯔꯕ ꯑꯗꯨꯒꯨꯝꯕ PR ꯔꯨꯜꯁꯦ, ꯁꯤꯁꯦ ꯑꯩꯈꯣꯏ ꯃꯅꯤꯄꯨꯔꯁꯦ ꯗꯤꯖꯔꯚ ꯇꯧꯕ꯭ꯔꯥ? 10ꯔꯛꯁꯨ ꯊꯝꯕꯤꯈ꯭ꯔꯕ ꯃꯃꯥꯡꯗ, 1967ꯗꯒꯤ ꯍꯧꯔꯒ ꯊꯝꯃꯛꯄꯗꯨꯅ 1967ꯗ ꯑꯅꯤꯔꯛꯀ ꯊꯝꯖꯤꯜꯂ ꯃꯇꯨꯡꯗ ꯃꯊꯪ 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 ꯂꯥꯛꯑꯒ ꯂꯥꯁꯇ 2001, ꯑꯗꯨꯒꯤ ꯃꯃꯥꯡꯗ ꯊꯝꯈ꯭ꯔꯕꯅꯤ꯫ ꯖꯨꯟ 18ꯒꯤ ꯊꯣꯛꯈ꯭ꯔꯤꯕ ꯏꯔꯥꯡꯁꯤ ꯄ꯭ꯔꯦꯁꯤꯗꯦꯟꯠ ꯔꯨꯜ ꯃꯅꯨꯡꯗꯅꯤ꯫ ꯇꯧꯔꯤꯕ ꯃꯌꯥꯝꯁꯤꯗ ꯑꯩꯈꯣꯏꯁꯦ ꯗꯤꯖꯔꯚ ꯇꯧꯕ꯭ꯔꯥ? ꯑꯩꯈꯣꯏꯁꯤꯕꯨ ꯑꯗꯨꯛ ꯌꯥꯝꯅ, ꯑꯩꯈꯣꯏꯁꯦ ꯑꯗꯨꯒꯨꯝꯕ ꯑꯣꯠꯄꯤꯕ ꯌꯥꯕ꯭ꯔꯥ ꯁꯤꯅꯦ꯫ ꯑꯗꯣ ꯄ꯭ꯔꯦꯁꯤꯗꯦꯟꯠ ꯔꯨꯜꯁꯤ ꯑꯣꯠꯀꯗꯧꯔꯤꯕ꯭ꯔꯥ? ꯑꯣꯠꯄꯒꯤ ꯆꯥꯟꯁ ꯌꯥꯝ ꯂꯩ꯫ ꯑꯗꯣ ꯄ꯭ꯔꯦꯁꯤꯗꯦꯟꯠ ꯔꯨꯜꯁꯦ ꯑꯩꯈꯣꯏꯅ ꯀꯔꯤꯅꯣ ꯍꯥꯏꯕꯁꯤ ꯈꯪꯅꯕꯒꯤꯗꯃꯛꯇ ꯉꯁꯥꯏ ꯑꯩꯅ ꯍꯥꯏꯖꯈꯤꯕ ꯄ꯭ꯔꯦꯁꯤꯗꯦꯟꯠꯇꯣ ꯀꯅꯥꯅꯣ ꯍꯥꯏ ꯀꯥꯟꯗ, ꯄ꯭ꯔꯦꯁꯤꯗꯦꯟꯠꯁꯦ ꯃꯣꯗꯤꯒꯤ ꯃꯤꯅꯦꯃꯤ꯫ ꯃꯣꯗꯤꯅ ꯍꯥꯏꯔꯤꯉꯩ ꯌꯥꯗꯣꯏꯅꯦꯃꯤ꯫ ꯔꯥꯍꯨꯜ ꯒꯥꯟꯙꯤꯅ ꯄꯥꯏꯔꯣ, ꯔꯥꯍꯨꯜ ꯒꯥꯟꯙꯤ ꯃꯤ ꯑꯣꯏꯗꯣꯏꯅꯦꯃꯤ꯫ ꯀꯩꯅꯣ ꯃꯇꯝꯗ ꯄ꯭ꯔꯦꯁꯤꯗꯦꯟꯠ ꯍꯥꯏꯕꯁꯦ ꯃꯥꯒꯤ ꯃꯥꯒꯤ ꯄꯥꯔꯇꯤꯗꯨꯒꯤ ꯃꯤꯅ ꯈꯜꯂꯦ꯫ BJP ꯁꯔꯀꯥꯔ ꯄꯥꯏꯔꯦ, BJPꯒꯤ ꯄ꯭ꯔꯦꯁꯤꯗꯦꯟꯠ ꯊꯝꯒꯅꯤ꯫ ꯑꯗꯨꯒ ꯑꯃꯨꯛ ꯑꯁꯣꯝ ꯅꯥꯀꯟꯗ ꯑꯃꯨꯛ ꯂꯥꯛꯁꯦ, ꯃꯅꯤꯄꯨꯔꯗ ꯑꯃꯨꯛ ꯂꯥꯛꯁꯦ꯫ ꯃꯅꯤꯄꯨꯔꯁꯤꯗ ꯀꯔꯤꯒꯨꯝꯕ ꯄ꯭ꯔꯦꯁꯤꯗꯦꯟꯠ ꯔꯨꯜ ꯊꯝꯃꯤ ꯍꯥꯏ ꯇꯥꯔꯒꯗꯤ, CM ꯁꯨꯇꯤ ꯊꯥꯔꯅꯤ, ꯍꯣꯝ ꯃꯤꯅꯤꯁꯇꯔꯗꯒꯤ ꯀꯔꯤꯗꯒꯤ ꯀꯔꯤꯗꯒꯤ ꯑꯦꯖꯨꯀꯦꯁꯟ ꯃꯤꯅꯤꯁꯇꯔꯗꯒꯤ ꯂꯣꯏꯅ ꯁꯨꯇꯤ ꯊꯥꯔꯅꯤ꯫ ꯑꯗꯨꯏꯀꯥꯟꯗ ꯀꯅꯥꯅ ꯄꯥꯋꯔ ꯄꯥꯏꯍꯧꯗꯣꯔꯤꯕ? ꯒꯕꯔꯅꯔꯅ ꯄꯥꯋꯔ ꯄꯥꯏꯍꯧꯗꯣꯏꯅꯦ꯫ ꯑꯗꯣ ꯒꯕꯔꯅꯔꯁꯤꯁꯨ ꯀꯅꯥꯒꯤ ꯃꯤꯅꯣ ꯑꯃꯨꯛ ꯌꯦꯡꯀꯥꯟꯗ, ꯒꯕꯔꯅꯔꯁꯤꯁꯨ ꯁꯦꯟꯇꯔꯒꯤ ꯃꯤꯅꯦꯃꯦ꯫ ꯁ꯭ꯇꯦꯠꯀꯤꯗꯃꯛꯇ ꯁ꯭ꯇꯦꯠꯇ ꯌꯦꯡꯁꯤꯜꯂꯨꯅ ꯊꯝꯕꯩ ꯋꯥꯅꯦꯃꯦ꯫ ꯀꯔꯤꯒꯤꯗꯃꯛꯇ ꯊꯝꯃꯤꯅꯣ ꯍꯥꯏ ꯀꯥꯟꯗ, ꯁ꯭ꯇꯦꯠꯇꯨꯗ ꯆꯂꯥꯏꯔꯤꯕ ꯑꯗꯨꯒꯨꯝꯕ ꯁꯔꯀꯥꯔꯗꯣ ꯀꯣꯟꯁꯇꯤꯇ꯭ꯌꯨꯁꯟꯒꯤ ꯑꯩꯈꯣꯏꯒꯤ ꯀꯩ ꯍꯥꯏꯇꯥꯔꯦ, ꯅꯤꯌꯣꯝꯗ, ꯅꯤꯇꯤ ꯅꯤꯌꯣꯝꯗ ꯆꯂꯥꯏꯔꯤꯕ꯭ꯔꯥ ꯍꯥꯏꯕꯗꯨ ꯌꯦꯡꯅꯕ ꯈꯛꯇꯪꯅꯦꯕ ꯊꯝꯃꯤꯁꯦ꯫ ꯑꯗꯨ ꯑꯣꯏꯇꯥꯔꯒꯗꯤ ꯃꯍꯥꯛꯅ ꯀꯔꯤꯒꯨꯝꯕ ꯃꯁꯤꯒꯤ ꯃꯅꯤꯄꯨꯔꯁꯦ ꯃꯁꯤ ꯀꯣꯟꯁꯇꯤꯇ꯭ꯌꯨꯁꯟꯒꯤ ꯋꯦꯗ ꯆꯂꯥꯏꯗ꯭ꯔꯦꯍꯦ, ꯑꯗꯨ ꯇꯥꯔꯒꯗꯤ ꯄ꯭ꯔꯦꯁꯤꯗꯦꯟꯠ ꯔꯨꯜ ꯊꯝꯃꯨ ꯍꯥꯏꯅ ꯍꯥꯏꯈꯤꯕ ꯃꯇꯝꯗ ꯄ꯭ꯔꯦꯁꯤꯗꯦꯟꯠ ꯔꯨꯜ ꯊꯝꯕꯒꯤ ꯆꯥꯟꯁ ꯌꯥꯝ ꯋꯥꯡꯉꯦ꯫ ꯑꯗꯨꯅ ꯄ꯭ꯔꯁꯤꯗꯦꯟ ꯔꯨꯜ ꯀꯔꯝ ꯀꯥꯟꯗ ꯊꯝꯒꯅꯤ? ꯄ꯭ꯔꯁꯤꯗꯦꯟ ꯔꯨꯜꯁꯤ ꯀꯔꯤꯅꯣ ꯍꯥꯏꯕꯁꯤ ꯑꯃꯨꯛ ꯂꯥꯛꯀꯦ꯫ ꯃꯤꯗꯤ ꯀꯅꯥꯅꯅꯣ ꯄꯋꯥꯔ ꯄꯨꯝꯅꯃꯛ ꯄꯥꯏꯗꯣꯏꯁꯦ ꯃꯇꯝꯗ ꯁꯦꯟꯇꯔꯅꯅꯤꯀꯣ꯫ ꯁꯤ ꯁꯦꯟꯇꯔꯅ ꯄꯨꯝꯅꯃꯛ ꯁꯥꯟꯅꯗꯣꯏꯅꯤ, ꯂꯤꯂꯥ ꯈꯨꯗꯤꯡꯃꯛꯁꯦ꯫ ꯁꯦꯟꯇꯔꯅ ꯁꯥꯟꯅꯔꯤꯕ ꯂꯤꯂꯥꯅꯤ ꯍꯥꯏꯕꯁꯤꯃꯇꯪꯗꯤ ꯃꯌꯥꯝ ꯀꯣꯛꯇ ꯊꯝꯖꯤꯟꯕꯤꯌꯨ꯫ ꯑꯗꯨꯒ ꯑꯩꯈꯣꯏ ꯇꯁꯦꯡꯅ ꯌꯦꯡꯉꯨꯔꯀꯥꯟꯗ ꯀꯔꯤꯅꯣ ꯄ꯭ꯔꯁꯤꯗꯦꯟ ꯔꯨꯜꯁꯤ ꯀꯔꯤꯅꯣ ꯍꯥꯏꯔꯀꯥꯟꯗ, ꯑꯥꯔꯇꯤꯀꯜ 355 ꯍꯥꯏꯅ ꯑꯃ ꯂꯩꯗꯅ, ꯑꯩꯈꯣꯏ ꯃꯃꯥꯡꯗꯁꯨ MLA ꯑꯃꯅꯁꯨ ꯍꯥꯏꯈ꯭ꯔꯦ, DGPꯅꯁꯨ ꯍꯥꯏꯈ꯭ꯔꯦ, ꯃꯅꯤꯄꯨꯔꯁꯦ 355 ꯊꯝꯃꯦ ꯍꯥꯏꯗꯅ꯫ ꯑꯗꯨꯒꯤ ꯃꯇꯨꯡꯗ ꯌꯨꯅꯤꯌꯟ ꯃꯤꯅꯤꯁꯇꯔꯅ ꯑꯃꯨꯛ ꯊꯝꯗꯦ ꯑꯃꯨꯛ ꯍꯥꯏꯔꯦ꯫ ꯑꯗꯣ ꯑꯥꯔꯇꯤꯀꯜ 355ꯁꯦ ꯀꯔꯤꯅꯣ ꯍꯥꯏꯕ ꯑꯃ ꯈꯪꯍꯧꯁꯦꯕ꯫ ꯑꯥꯔꯇꯤꯀꯜ 355ꯁꯤꯅ ꯍꯥꯏꯔꯤꯁꯦ ꯀꯔꯤꯅꯣ ꯍꯥꯏ ꯀꯥꯟꯗ, ꯀꯣꯟꯁꯇꯤꯇ꯭ꯌꯨꯁꯟꯅ ꯁꯦꯟꯇꯔꯗ ꯗ꯭ꯌꯨꯇꯤ ꯑꯃ ꯄꯤꯌꯦꯕ꯫ ꯀꯔꯤ ꯗ꯭ꯌꯨꯇꯤꯅꯣ ꯍꯥꯏ ꯀꯥꯟꯗ, ꯑꯥꯔꯇꯤꯀꯜ 355ꯅꯤꯀꯣ ꯍꯥꯏꯁꯦ, ꯀꯔꯤ ꯗ꯭ꯌꯨꯇꯤꯅꯣ ꯍꯥꯏ ꯀꯥꯟꯗ, ꯑꯦꯅꯤ ꯁ꯭ꯇꯦꯠ ꯈꯨꯗꯤꯡꯃꯛꯁꯦ ꯐꯖꯅ ꯃꯊꯧ ꯐꯖꯅ ꯇꯧꯍꯟꯕ, ꯀꯣꯟꯁꯇꯤꯇ꯭ꯌꯨꯁꯅꯦꯜ ꯋꯦꯗ ꯐꯖꯅ ꯀꯩꯗꯧꯕ, ꯃꯥꯒꯤ ꯀꯣꯟꯁꯇꯤꯇ꯭ꯌꯨꯁꯅꯦꯜ ꯄ꯭ꯔꯣꯚꯤꯖꯟꯗ ꯐꯖꯅ ꯂꯩꯉꯥꯛ ꯁꯥꯁꯟ ꯇꯧꯍꯟꯕ ꯍꯥꯏꯕꯗꯨꯅꯦ꯫ ꯑꯗꯨꯅ ꯀꯔꯤꯒꯨꯝꯕ ꯂꯩꯉꯥꯛ ꯁꯥꯁꯟ ꯐꯖꯅ ꯇꯧꯔꯛꯇꯕ ꯇꯥꯔꯒꯗꯤ, ꯑꯥꯔꯇꯤꯀꯜ 356 ꯑꯩꯈꯣꯏꯅ ꯃꯌꯥꯝꯅ ꯀꯤꯅꯔꯤꯕ ꯄ꯭ꯔꯁꯤꯗꯦꯟ ꯔꯨꯜꯁꯦ ꯃꯁꯤ ꯂꯥꯛꯄ ꯌꯥꯏ ꯁꯤꯅꯦ, ꯃꯁꯤ ꯊꯝꯃꯛꯀꯗꯣꯏꯅꯦ꯫ ꯑꯥꯔꯇꯤꯀꯜ 355ꯀꯤ ꯍꯦꯛ ꯃꯇꯨꯡ ꯑꯥꯔꯇꯤꯀꯜ 356ꯁꯦ ꯁꯤ ꯄ꯭ꯔꯁꯤꯗꯦꯟ ꯔꯨꯜꯅꯤ, PRꯅꯦꯕ꯫ ꯑꯗꯨ ꯇꯥꯔꯒꯗꯤ PRꯁꯦ ꯀꯝꯗꯧꯅ ꯊꯝꯒꯅꯤ? ꯀꯝꯗꯧꯅ ꯊꯝꯕ ꯌꯥꯏ? ꯃꯥꯒꯤ ꯄꯣꯏꯟ ꯑꯅꯤꯈꯛꯇꯪ ꯂꯩꯌꯦ, ꯃꯌꯥꯝ ꯃꯨꯟ ꯇꯥꯕꯤꯁꯤꯀꯣ꯫ ꯄ꯭ꯔꯁꯤꯗꯦꯟ ꯔꯨꯜꯒꯤ PRꯒꯤ ꯑꯥꯔꯇꯤꯀꯜ 356 ꯍꯥꯏꯇꯥꯔꯦ, ꯑꯥꯔꯇꯤꯀꯜ 356ꯁꯦ, 356ꯀꯤ ꯔꯨꯜ ꯑꯅꯤ ꯂꯩ꯫ ꯀꯔꯤꯅꯣ ꯍꯥꯏ ꯀꯥꯟꯗ, ꯄ꯭ꯔꯁꯤꯗꯦꯟꯁꯤꯅ ꯂꯥꯎꯊꯣꯛꯄ ꯌꯥꯏ, "ꯑꯗꯨ ꯁ꯭ꯇꯦꯠꯇꯣ PR rule ꯊꯝꯃꯦꯅ" ꯂꯥꯎꯊꯣꯛꯄ ꯌꯥꯏ, ꯄ꯭ꯔꯣꯀ꯭ꯂꯦꯝ ꯇꯧꯕ ꯌꯥꯏ꯫ ꯀꯔꯝꯕ ꯀꯥꯟꯗ? ꯀꯔꯤꯒꯨꯝꯕ ꯁ꯭ꯇꯦꯠꯁꯤꯅ ꯀꯣꯟꯁꯇꯤꯇ꯭ꯌꯨꯁꯟꯅ ꯄꯤꯔꯤꯕ ꯑꯗꯨꯒꯨꯝꯕ ꯅꯤꯇꯤ ꯅꯤꯌꯣꯝ ꯏꯟꯗ꯭ꯔꯀꯥꯟꯗ, ꯁ꯭ꯇꯦꯠ ꯍꯥꯏꯗꯤ ꯑꯩꯈꯣꯏ ꯃꯅꯤꯄꯨꯔ ꯑꯣꯏꯔꯣ, ꯄꯟꯖꯥꯕ ꯑꯣꯏꯔꯣ, ꯑꯦꯅꯤ ꯃꯐꯝꯁꯤꯡ ꯂꯩꯔꯤꯕꯁꯤꯡꯁꯦ꯫ ꯑꯗꯨꯒ ꯑꯃꯨꯛ ꯀꯣꯟꯁꯇꯤꯇ꯭ꯌꯨꯁꯟꯁꯤꯅ ꯉꯁꯥꯏ ꯑꯩꯅ ꯍꯥꯏꯖꯈꯤꯕ ꯀꯣꯟꯁꯇꯤꯇ꯭ꯌꯨꯁꯟꯒꯤ ꯅꯠꯇꯕ, ꯀꯔꯤꯒꯨꯝꯕ ꯒꯕꯔꯅꯔꯗꯨꯅ ꯀꯔꯤꯒꯨꯝꯕ ꯔꯤꯄꯣꯔꯠ ꯇꯧꯔꯕ, "ꯁꯥꯔ, ꯃꯦꯗꯥꯝ", ꯍꯥꯏꯗꯤ ꯄ꯭ꯔꯁꯤꯗꯦꯟꯠꯇ, "ꯑꯩꯈꯣꯏꯒꯤ ꯃꯅꯤꯄꯨꯔꯁꯦ ꯃꯁꯤ ꯀꯣꯟꯁꯇꯤꯇ꯭ꯌꯨꯁꯟꯒꯤ ꯃꯗꯨ ꯏꯟꯗ꯭ꯔꯦ, ꯅꯤꯇꯤ ꯅꯤꯌꯣꯝ ꯏꯟꯗ꯭ꯔꯦ, ꯑꯗꯨ ꯑꯣꯏ ꯇꯥꯔꯒꯗꯤ ꯄ꯭ꯔꯁꯤꯗꯦꯟ ꯔꯨꯜ ꯊꯝꯕꯤꯌꯨ" ꯍꯥꯏꯅ ꯍꯥꯏ ꯇꯥꯔꯒꯗꯤ ꯄ꯭ꯔꯁꯤꯗꯦꯟ ꯔꯨꯜ ꯂꯥꯎꯊꯣꯛꯄ ꯌꯥꯏ꯫ ꯑꯅꯤꯁꯨꯕ ꯄꯣꯏꯟꯠꯇ ꯀꯔꯤ ꯍꯥꯏꯒꯦ ꯃꯇꯝꯗ, ꯀꯔꯤꯒꯨꯝꯕ ꯁꯦꯟꯇꯔꯅ ꯍꯥꯏꯔꯛꯄ ꯋꯥ ꯏꯟꯗꯕ ꯇꯥꯔꯒꯗꯤ, ꯃꯨꯟ ꯇꯥꯕꯤꯌꯨꯀꯣ, ꯁꯦꯟꯇꯔꯅ ꯍꯥꯏꯔꯛꯄ ꯋꯥ ꯏꯟꯗꯕ ꯇꯥꯔꯒꯗꯤ ꯄ꯭ꯔꯁꯤꯗꯦꯟ ꯔꯨꯜ ꯊꯝꯕ ꯌꯥꯏ ꯁꯤꯅꯤ꯫ Point number 2꯫ ꯑꯅꯤꯁꯤ ꯈꯛꯇꯅꯤꯀꯣ ꯑꯩꯈꯣꯏꯅ ꯄ꯭ꯔꯁꯤꯗꯦꯟ ꯔꯨꯜ ꯊꯝꯕ ꯌꯥꯕꯒꯤ ꯃꯥꯒꯤ ꯀꯟꯗꯤꯁꯟ ꯂꯩꯗꯣꯏꯁꯦ꯫ ꯑꯅꯤ ꯀꯟꯗꯤꯁꯟꯁꯦ ꯍꯦꯛ ꯂꯩꯔꯕ, ꯁꯦꯟꯇꯔꯅ ꯍꯦꯛ ꯑꯗꯨ ꯇꯧ, ꯑꯗꯥ ꯇꯧ, ꯐꯝꯃꯨ, ꯂꯦꯞꯄꯨ, ꯑꯗꯨ ꯇꯧ, ꯑꯗꯥ ꯇꯧ ꯍꯥꯏꯅ ꯍꯦꯛ ꯍꯥꯏꯕꯗ ꯌꯥꯔꯛꯇ꯭ꯔꯕ, ꯑꯗꯨ ꯑꯣꯏ ꯇꯥꯔꯒꯗꯤ ꯄ꯭ꯔꯁꯤꯗꯦꯟ ꯔꯨꯜ ꯊꯝꯕ ꯌꯥꯏ꯫ ꯑꯗꯨꯅꯅꯦ ꯄ꯭ꯔꯁꯤꯗꯦꯟ ꯔꯨꯜꯁꯦ ꯂꯥꯟꯅ ꯂꯥꯟꯅ ꯁꯤꯖꯤꯟꯅꯕꯒꯤ ꯀꯌꯥ ꯑꯃ, ꯀꯦꯁ ꯀꯌꯥ ꯑꯃ ꯂꯩꯈ꯭ꯔꯤꯁꯦ ꯃꯃꯥꯡꯗ꯫ ꯏꯟꯗꯤꯌꯥꯗ 125ꯔꯛ ꯁꯨꯔꯦꯃꯦ, ꯍꯦꯟꯕꯨ ꯍꯦꯜꯂꯦꯃꯦ ꯏꯟꯗꯤꯌꯥꯗ ꯄ꯭ꯔꯁꯤꯗꯦꯟ ꯔꯨꯜ ꯊꯝꯃꯤꯁꯦ꯫ ꯑꯗꯨꯗꯤ ꯆꯍꯤ 1950ꯗꯒꯤ ꯍꯧꯔꯒ ꯍꯧꯖꯤꯛ ꯐꯥꯎꯕꯗ 2024 ꯐꯥꯎꯗ ꯂꯩꯔꯤꯁꯦ ꯀꯨꯝ 125ꯔꯛ ꯁꯨꯔꯦ꯫ ꯍꯟꯗꯛ ꯀꯔꯤꯒꯨꯝꯕ ꯂꯥꯛꯇꯥꯔꯒꯗꯤ ꯍꯦꯟꯒꯠꯀꯗꯣꯏꯅꯦ꯫ ꯌꯥꯝ ꯐꯤꯕꯝ ꯁꯣꯛꯈ꯭ꯔꯖꯥꯠꯅꯦ꯫ ꯑꯗꯨꯗꯤ ꯑꯗꯨꯛ ꯁꯥꯊꯤꯈ꯭ꯔꯕ ꯄ꯭ꯔꯁꯤꯗꯦꯟ ꯔꯨꯜꯁꯦ ꯃꯅꯤꯄꯨꯔꯗ ꯀꯔꯤꯒꯤꯗꯃꯛꯇ ꯂꯥꯛꯀꯗꯣꯏꯅꯣ? ꯑꯣ, ꯄ꯭ꯔꯁꯤꯗꯦꯟ ꯔꯨꯜ ꯊꯝꯃꯛ ꯇꯥꯔꯒꯗꯤ ꯀꯔꯤ ꯀꯔꯤꯅꯣ ꯇꯧꯗꯣꯏꯁꯦ? ꯑꯩꯈꯣꯏꯗ ꯀꯔꯤ ꯀꯔꯤ ꯃꯥꯡꯖꯗꯣꯏꯅꯣ? ꯑꯗꯨꯒ ꯄ꯭ꯔꯁꯤꯗꯦꯟ ꯔꯨꯜꯁꯦ ꯑꯩꯈꯣꯏꯒꯤ ꯄ꯭ꯔꯁꯤꯗꯦꯟ ꯍꯦꯛ ꯂꯥꯎꯊꯣꯛꯄꯒ ꯄꯔꯞ ꯄꯔꯞ ꯑꯣꯏꯔꯗ꯭ꯔꯥ? ꯑꯩꯈꯣꯏ ꯂꯣꯏꯅ ꯐꯤꯕꯝ ꯁꯣꯛꯑꯗ꯭ꯔꯥ? ꯍꯥꯏꯇꯥꯔꯒꯗꯤ ꯐꯤꯕꯝ ꯄꯔꯞ ꯄꯔꯞ ꯁꯣꯛꯀꯗꯧꯗꯤ ꯅꯠꯇꯦ꯫ ꯄ꯭ꯔꯁꯤꯗꯦꯟ ꯔꯨꯜ ꯂꯥꯎꯊꯣꯛꯑꯕ ꯃꯇꯨꯡꯗ ꯂꯣꯛ ꯁꯚꯥ ꯑꯃꯁꯨꯡ ꯔꯥꯖ꯭ꯌ ꯁꯚꯥ ꯑꯅꯤꯒꯤ ꯑꯌꯥꯕ ꯂꯧꯒꯗꯧꯅꯤ꯫ ꯑꯅꯤꯒꯤ ꯑꯌꯥꯕ ꯂꯧꯒꯗꯧꯅꯤꯀꯣ, ꯂꯧꯗꯕ ꯌꯥꯗꯦ꯫ ꯑꯅꯤꯒꯤ ꯑꯌꯥꯕ ꯂꯧꯕ ꯍꯥꯏꯇꯥꯔꯒꯗꯤ ꯀꯩꯅꯣ, ꯃꯦꯖꯣꯔꯤꯇꯤ ꯂꯧꯒꯗꯧꯅꯤ꯫ ꯍꯥꯏꯗꯤ ꯃꯦꯖꯣꯔꯤꯇꯤꯁꯦ ꯁ꯭ꯄꯦꯁꯦꯜ ꯃꯦꯖꯣꯔꯤꯇꯤ ꯅꯠꯇꯦ, ꯁꯤꯝꯄꯜ ꯃꯦꯖꯣꯔꯤꯇꯤꯅ ꯌꯥꯏ꯫ 50%ꯅ ꯌꯥꯔꯗꯤ ꯌꯥꯔꯦ꯫ ꯑꯗꯨ ꯇꯥꯔꯒꯗꯤ ꯂꯣꯛ ꯁꯚꯥꯒꯤ ꯃꯤ 543 ꯂꯩꯔꯦ, ꯑꯗꯨꯒ ꯔꯥꯖ꯭ꯌ ꯁꯚꯥꯒꯤ ꯃꯤ 250 ꯂꯩꯔꯦ꯫ ꯑꯅꯤꯗꯨꯒꯤ ꯇꯪꯈꯥꯏ ꯇꯪꯈꯥꯏꯅ ꯌꯥꯔꯗꯤ ꯄ꯭ꯔꯁꯤꯗꯦꯟ ꯔꯨꯜꯗꯣ ꯇꯧꯗꯣꯏꯅꯦ꯫ ꯀꯔꯤꯒꯨꯝꯕ ꯌꯥꯗ꯭ꯔꯒꯗꯤ, ꯑꯗꯨ ꯌꯥꯗꯣꯏ ꯇꯥꯏꯃꯤꯡꯁꯤꯁꯨ, ꯑꯌꯥꯕ ꯂꯧꯗꯣꯏ ꯇꯥꯏꯃꯤꯡ, ꯄ꯭ꯔꯁꯤꯗꯦꯟꯅ ꯄꯔꯞ ꯄꯔꯞ ꯂꯥꯎꯊꯣꯛꯑꯦꯀꯣ, ꯃꯅꯤꯄꯨꯔꯗ ꯑꯩꯈꯣꯏꯒꯤ PR rule ꯊꯝꯃꯦꯅ ꯂꯥꯎꯊꯣꯛꯈ꯭ꯔꯦ꯫ ꯑꯗꯨꯒꯤ ꯃꯇꯨꯡꯗ ꯊꯥ 2ꯒꯤ ꯃꯅꯨꯡꯁꯤꯗ ꯁꯦꯁꯟ ꯐꯝꯒꯗꯧꯅꯦꯕ, ꯂꯣꯛ ꯁꯚꯥ, ꯔꯥꯖ꯭ꯌ ꯁꯚꯥ ꯑꯅꯤꯗꯨꯅ ꯌꯥꯏ ꯍꯥꯏꯅ ꯑꯌꯥꯕꯁꯦ ꯄꯤꯒꯗꯧꯅꯦ꯫ ꯌꯥꯗ꯭ꯔꯕ, ꯑꯗꯨ ꯑꯣꯏ ꯇꯥꯔꯒꯗꯤ ꯄ꯭ꯔꯁꯤꯗꯦꯟ ꯔꯨꯜ ꯇꯣꯛꯀꯗꯣꯏꯅꯦ꯫ ꯑꯗꯨꯒꯤ ꯃꯇꯨꯡꯗ ꯑꯃꯨꯛ ꯀꯩꯗꯧꯔꯒꯦ ꯍꯥꯏ ꯀꯥꯟꯗ, ꯀꯔꯤꯒꯨꯝꯕ ꯄ꯭ꯔꯁꯤꯗꯦꯟ ꯔꯨꯜꯁꯦ ꯊꯝꯕ ꯃꯇꯝꯗ ꯊꯥ ꯀꯌꯥ ꯆꯠꯇꯣꯏꯅꯣ ꯁꯤꯅꯤ, ꯑꯣꯔ ꯆꯍꯤ ꯀꯌꯥ ꯆꯠꯇꯣꯏꯅꯣ? ꯊꯥꯁꯦ ꯃꯦꯛꯁꯤꯃꯝ ꯑꯣꯏꯅ ꯑꯩ ꯀꯣꯏꯁꯟꯗꯕꯨꯗꯤ ꯍꯥꯏꯈ꯭ꯔꯦ, ꯑꯗꯨꯕꯨ ꯀꯩꯅꯣ ꯃꯇꯝꯗ ꯊꯥꯁꯦ ꯑꯃꯨꯛ ꯊꯝꯕ ꯃꯇꯝꯗ ꯊꯥ 6ꯅꯦꯕ ꯊꯝꯗꯣꯏꯁꯦ꯫ ꯑꯗꯨꯒ ꯊꯥ 6ꯀꯤ ꯃꯇꯨꯡꯁꯤꯗ ꯑꯃꯨꯛ ꯁꯥꯡꯗꯣꯛꯅꯤꯡꯉꯦ ꯍꯥꯏ ꯇꯥꯔꯒꯗꯤ ꯑꯃꯨꯛ ꯂꯣꯛ ꯁꯚꯥ, ꯔꯥꯖ꯭ꯌ ꯁꯚꯥ ꯑꯃꯨꯛ ꯐꯝꯒꯅꯤ꯫ ꯐꯝꯃꯀꯥꯟꯗ ꯑꯃꯨꯛ ꯀꯩꯗꯧꯕ? ꯊꯥ 6 ꯑꯃꯒ ꯁꯥꯡꯗꯣꯛꯈꯤꯁꯦ, ꯃꯣꯏꯁꯦ ꯐꯤꯕꯝ ꯁꯣꯛꯏ ꯍꯥꯏꯗꯅ ꯑꯗꯨꯃꯥꯏꯅ ꯌꯥꯅꯔꯀꯥꯟꯗ ꯑꯃꯨꯛ ꯁꯥꯟꯅ꯫ ꯑꯗꯨ ꯈꯨꯗꯤꯡꯃꯛꯁꯦ ꯀꯅꯥꯅ ꯊꯤꯜꯂ ꯊꯤꯜꯂ ꯍꯥꯏꯗꯣꯏꯅꯣ ꯌꯦꯡꯉꯨꯀꯣ꯫ ꯂꯣꯛ ꯁꯚꯥ ꯍꯥꯏꯁꯦ ꯀꯅꯥꯅꯣ? ꯂꯣꯛ ꯁꯚꯥ ꯍꯥꯏꯁꯦ ꯃꯣꯗꯤ, ꯍꯥꯏꯗꯤ ꯁꯔꯀꯥꯔꯗꯨ ꯀꯅꯥꯅ ꯄꯥꯟꯒꯦ? BJPꯅ ꯄꯥꯜꯂꯤ, NDAꯅ ꯄꯥꯜꯂꯤ꯫ ꯑꯗꯨ ꯑꯣꯏꯇꯥꯔꯒꯗꯤ NDAꯅ ꯇꯧꯍꯟꯅꯤꯡꯉꯤꯈꯩ ꯇꯧꯍꯟꯕ ꯌꯥꯏ꯫ ꯀꯅꯥꯗ ꯏꯟꯖꯜꯂꯒ? ꯄ꯭ꯔꯁꯤꯗꯦꯟꯗ ꯏꯟꯖꯜꯂꯒ꯫ ꯄ꯭ꯔꯁꯤꯗꯦꯟꯗꯤ Council of Minister, Union Ministerꯁꯤꯡꯗꯨꯅ ꯇꯧ, ꯇꯧ, ꯇꯧ ꯍꯥꯏꯕꯗꯨꯗꯪ ꯏꯟꯗꯧ ꯈꯛꯇꯅꯦ꯫ ꯃꯥꯗꯤ ꯍꯣꯏ, ꯍꯣꯏ, ꯍꯣꯏ꯫ ꯀꯔꯤꯒꯤꯅꯣ? ꯄ꯭ꯔꯁꯤꯗꯦꯟ ꯍꯥꯏꯕꯁꯤꯗꯤ ꯀꯅꯥꯒꯤ ꯃꯤꯅꯣ? ꯃꯣꯗꯤꯒꯤ ꯃꯤꯅꯦꯃꯤ꯫ ꯑꯁꯨꯃꯥꯏꯅ ꯇꯧꯔꯀꯥꯟꯗ ꯂꯩꯔꯤꯕ ꯈꯨꯗꯤꯡꯃꯛꯁꯦ ꯑꯩꯈꯣꯏꯅ ꯄ꯭ꯔꯁꯤꯗꯦꯟ ꯔꯨꯜ ꯊꯝꯃꯛꯄ ꯍꯥꯏꯕꯁꯤꯗ ꯑꯩꯈꯣꯏꯗ ꯇꯧꯒꯗꯣꯏꯁꯦ ꯊꯥ 6 6ꯀꯤ ꯃꯇꯨꯡ ꯏꯟꯅ ꯆꯣꯟꯊꯒꯅꯦꯕ꯫ ꯑꯗꯨ ꯍꯦꯛ ꯌꯥꯔꯤꯕ ꯃꯈꯩ ꯆꯍꯤ 1 ꯐꯥꯎꯗꯤ ꯌꯥꯅꯦꯕ꯫ ꯑꯗꯨꯒꯤ ꯃꯇꯨꯡꯗ ꯑꯃꯨꯛꯀ ꯆꯣꯟꯊꯁꯤ ꯍꯥꯏꯇꯥꯔꯒꯗꯤ ꯑꯗꯨꯗꯁꯨ ꯑꯃꯨꯛ ꯀꯩꯗꯧꯅꯤ? Election Commission of India ꯆꯪꯉꯛꯀꯅꯤ꯫ ꯑꯗꯥꯏ ꯀꯥꯟꯗꯅ Election Commission of India ꯆꯪꯉꯛꯀꯥꯟꯗ, "ꯍꯦ, ꯑꯗꯨꯗꯤ ꯆꯍꯤ 1 ꯑꯁꯨꯃꯥꯏꯅ ꯆꯣꯟꯊꯕ ꯍꯥꯏꯕꯁꯦ ꯃꯁꯤ ꯁꯥꯡꯃꯟꯈ꯭ꯔꯦ, ꯁꯔꯀꯥꯔ ꯁꯦꯝꯕ ꯉꯝꯗ꯭ꯔꯦ, ꯍꯥꯏꯗꯤ ꯍꯦꯛ ꯇꯧꯕ ꯃꯇꯝꯗ ꯄꯨꯝꯅꯃꯛ ꯃꯥꯡꯗꯣꯏꯅꯤꯅ, MLAꯗꯒꯤ ꯑꯩꯈꯣꯏꯒꯤ CMꯗꯒꯤ ꯂꯩꯔꯤꯕ ꯈꯨꯗꯤꯡꯃꯛꯁꯦ ꯂꯣꯏ ꯃꯥꯡꯗꯣꯏꯅꯤꯅ, ꯑꯗꯨꯃꯥꯏꯅ ꯇꯧꯔꯛꯄꯗ ꯀꯩꯗꯧꯔꯦ? ꯄꯨꯝꯅꯃꯛ ꯃꯥꯡꯖꯗꯣꯏꯅꯦ꯫ ꯃꯥꯡꯖꯕꯅꯤꯅ ꯀꯔꯤꯒꯨꯝꯕ ꯇꯧꯗꯕ ꯇꯥꯔꯒꯗꯤ, ꯀꯔꯤꯒꯨꯝꯕ ꯚꯣꯠ ꯇꯧꯕ ꯅꯪꯗꯕ ꯇꯥꯔꯒꯗꯤ ꯀꯔꯤ ꯇꯧꯁꯤꯒꯦ ꯍꯥꯏ ꯀꯥꯟꯗ ꯑꯩꯈꯣꯏꯅ, ꯏꯂꯦꯛꯁꯟ ꯀꯃꯤꯁꯟ ꯑꯣꯐ ꯏꯟꯗꯤꯌꯥꯅ ꯃꯁꯤꯗꯤ ꯐꯔꯦ, ꯑꯗꯨꯗꯤ ꯑꯃꯨꯛꯀ ꯑꯩꯈꯣꯏꯅ ꯇꯧꯕ ꯌꯥꯏ ꯍꯥꯏꯗꯅ ꯑꯃꯨꯛ ꯁꯥꯡꯊꯗꯣꯏꯅꯦ꯫ ꯃꯗꯨꯒꯤ ꯑꯌꯥꯕ ꯌꯥꯎꯗꯅ ꯑꯃꯨꯛ ꯁꯥꯡꯊꯕ ꯌꯥꯗꯦ꯫ ꯀꯣꯏꯁꯟꯗꯗꯤ ꯌꯥꯎꯈ꯭ꯔꯦꯀꯣ, ꯃꯦꯛꯁꯤꯃꯝ ꯀꯌꯥ ꯐꯥꯎꯕ ꯇꯧꯒꯦ ꯍꯥꯏꯕꯗꯣ, ꯑꯗꯨ ꯀꯃꯦꯟꯠ ꯑꯝꯇ ꯏꯕꯤꯌꯨꯀꯣ꯫ ꯑꯗꯨꯒꯤ ꯃꯇꯨꯡꯗ ꯑꯩꯈꯣꯏꯅ ꯀꯔꯤ ꯇꯧꯒꯅꯤ ꯍꯥꯏ ꯀꯥꯟꯗ, ꯄ꯭ꯔꯁꯤꯗꯦꯟ ꯔꯨꯜ ꯊꯝꯃꯦ꯫ ꯄ꯭ꯔꯁꯤꯗꯦꯟ ꯔꯨꯜ ꯊꯝꯃꯀꯥꯟꯗ ꯑꯩꯈꯣꯏꯅ ꯃꯗꯨꯅ ꯀꯔꯤ ꯇꯧꯍꯜꯂꯛꯀꯗꯒꯦ, ꯀꯟꯁꯤꯀ꯭ꯋꯦꯟꯁ ꯀꯔꯤ ꯀꯔꯤ ꯐꯣꯜꯅꯣ ꯂꯥꯛꯇꯣꯏꯁꯦ, ꯑꯩꯈꯣꯏꯁꯦ ꯄꯨꯔꯥ ꯐꯤꯕꯝ ꯁꯣꯛꯑꯗ꯭ꯔꯥ ꯑꯩꯈꯣꯏꯁꯦ? ꯁꯤꯅꯤ꯫ ꯑꯗꯤ ꯐꯤꯕꯝ ꯁꯣꯛꯄꯒꯤ ꯆꯥꯟꯁ ꯌꯥꯝ ꯂꯩꯌꯦ ꯃꯅꯤꯄꯨꯔꯒꯤꯗꯤ꯫ ꯀꯔꯤꯒꯤꯅꯣ ꯍꯥꯏꯕ ꯃꯇꯝꯗ ꯍꯧꯖꯤꯛꯅꯦ ꯈ꯭ꯋꯥꯏꯗꯒꯤ ꯃꯔꯨꯑꯣꯏꯕ ꯄꯣꯏꯟ ꯑꯃ ꯂꯩꯀꯣ꯫ ꯀꯔꯤꯅꯣ ꯍꯥꯏꯕ ꯃꯇꯝꯗꯅꯦ, ꯄ꯭ꯔꯁꯤꯗꯦꯟ ꯔꯨꯜꯒꯤ ꯃꯅꯨꯡꯁꯤꯗꯅꯦ ꯀꯩꯗꯧꯒꯦ ꯍꯥꯏ ꯀꯥꯟꯗ, ꯄꯥꯔꯂꯤꯌꯥꯃꯦꯟꯠꯅ ꯁ꯭ꯇꯦꯠꯀꯤ ꯑꯗꯨꯒꯨꯝꯕ ꯂꯣ ꯁꯦꯝꯕ ꯌꯥꯏ꯫ ꯍꯥꯏꯗꯤ ꯁꯦꯄꯔꯦꯠ ꯑꯦꯗꯃꯤꯅꯤꯁꯇ꯭ꯔꯦꯁꯟ ꯄꯤꯒꯦ ꯍꯥꯏ ꯇꯥꯔꯒꯁꯨ ꯁꯦꯄꯔꯦꯠ ꯑꯦꯗꯃꯤꯅꯤꯁꯇ꯭ꯔꯦꯁꯟꯁꯦ PR ꯃꯅꯨꯡꯁꯤꯗ ꯄꯤꯈꯤꯕ ꯌꯥꯏ, ꯂꯣ ꯁꯦꯝꯃꯒ꯫ ꯀꯔꯤꯒꯤꯅꯣ? ꯄꯥꯔꯂꯤꯌꯥꯃꯦꯟꯠꯅ ꯂꯣꯗꯣ ꯃꯗꯨ ꯁꯦꯝꯕ ꯌꯥꯏ꯫ ꯀꯔꯤꯒꯤ? ꯄ꯭ꯔꯁꯤꯗꯦꯟ ꯔꯨꯜ ꯊꯝꯃꯕꯅꯤꯅ꯫ ꯀꯔꯤꯒꯤꯅꯣ? ꯃꯅꯤꯄꯨꯔꯗ ꯂꯩꯔꯤꯕ ꯑꯦꯁꯦꯝꯕ꯭ꯂꯤꯗꯨꯗꯤ ꯃꯊꯧ ꯇꯧꯗ꯭ꯔꯦ, ꯄ꯭ꯔꯁꯤꯗꯦꯟ ꯔꯨꯜ ꯃꯅꯨꯡꯗꯗꯤ ꯁꯨꯇꯤ ꯊꯥꯔꯦ꯫ ꯑꯗꯨ ꯇꯥꯔꯒꯗꯤ ꯍꯥꯟꯅꯗꯩꯁꯨ ꯃꯊꯧ ꯇꯧꯗꯦ, ꯍꯧꯖꯤꯛꯁꯨ ꯃꯊꯧ ꯇꯧꯗꯦ꯫ PR rule ꯑꯃꯨꯛꯀ ꯂꯥꯛ ꯇꯥꯔꯒꯗꯤ ꯀꯩꯗꯧꯔꯦ? ꯐꯤꯕꯝ ꯍꯦꯟꯅ ꯁꯣꯛꯑꯅꯤ꯫ ꯀꯩꯗꯧꯕ? ꯀꯔꯤꯒꯨꯝꯕ ꯁꯦꯄꯔꯦꯠ ꯑꯦꯗꯃꯤꯅꯤꯁꯇ꯭ꯔꯦꯁꯟ ꯄꯤꯈꯤꯒꯦ ꯍꯥꯏ ꯇꯥꯔꯒꯗꯤ, ꯄꯤꯔꯅꯤ ꯍꯥꯏꯕꯗꯤ ꯅꯠꯇꯦꯀꯣ ꯑꯩꯅ ꯍꯥꯏꯖꯔꯤꯁꯦ꯫ ꯀꯔꯤꯒꯨꯝꯕ ꯄꯤꯈꯤꯒꯦ ꯍꯥꯏ ꯇꯥꯔꯒꯗꯤ ꯑꯗꯨꯒꯤ ꯄꯋꯥꯔ ꯐꯥꯎ ꯂꯩꯌꯦ꯫ ꯑꯗꯣ ꯑꯗꯨꯗꯤ ꯄ꯭ꯔꯁꯤꯗꯦꯟ ꯔꯨꯜ ꯂꯥꯛꯑꯒ ꯑꯗꯨꯒꯤ ꯁꯦꯄꯔꯦꯠ ꯑꯦꯗꯃꯤꯅꯤꯁꯇ꯭ꯔꯦꯁꯟ ꯄꯤꯈ꯭ꯔꯗꯤ ꯀꯃꯥꯏꯅ ꯇꯧꯕ? ꯑꯩꯈꯣꯏ ꯀꯃꯥꯏꯅ ꯇꯧꯕ? ꯑꯗꯨꯝ ꯍꯥꯏꯅꯦ꯫ ꯑꯗꯨ ꯑꯗꯥꯏ ꯀꯥꯟꯗ ꯑꯃꯨꯛ ꯀꯩꯗꯧꯒꯦ ꯍꯥꯏ ꯀꯥꯟꯗ, ꯌꯦꯁ, ꯑꯃꯨꯛ ꯀꯔꯤꯒꯨꯝꯕ ꯂꯦꯖꯤꯁꯂꯦꯇꯤꯚ ꯑꯦꯁꯦꯝꯕ꯭ꯂꯤ, ꯑꯩꯈꯣꯏ MLAꯁꯤꯡꯁꯦ ꯑꯃꯨꯛ ꯐꯖꯅ ꯄꯥꯋꯔ ꯂꯥꯛꯇꯥꯔꯒꯗꯤ, ꯑꯃꯨꯛ ꯈꯟꯗꯅ ꯑꯅꯧꯕ ꯁꯔꯀꯥꯔ ꯁꯦꯝꯗꯅ ꯈꯣꯠꯇꯅ ꯇꯧ ꯇꯥꯔꯒꯗꯤ, ꯑꯃꯨꯛ ꯑꯩꯈꯣꯏꯅ ꯄꯥꯁ ꯇꯧꯈ꯭ꯔꯤꯕ ꯑꯗꯨꯒꯨꯝꯕ ꯄꯥꯔꯂꯤꯌꯥꯃꯦꯟꯠꯅ ꯄꯥꯁ ꯇꯧꯈ꯭ꯔꯤꯕ ꯄꯣꯠꯇꯣ, ꯃꯗꯨꯒꯤ ꯄꯣꯠꯇꯣ ꯑꯃꯨꯛ ꯅꯩꯅꯔꯀꯥꯟꯗ, ꯈꯟꯅꯔꯀꯥꯟꯗ ꯑꯃꯨꯛ ꯁꯦꯝꯗꯣꯛꯄ ꯌꯥꯏ, ꯏꯅꯦꯛ ꯇꯧꯕ ꯌꯥꯏ, ꯑꯗꯨꯃꯥꯏꯅ ꯑꯃꯨꯛ ꯇꯧꯕ ꯌꯥꯏ꯫ ꯑꯗꯨꯕꯨ ꯄ꯭ꯔꯁꯤꯗꯦꯟꯠ ꯔꯨꯜ ꯍꯦꯛ ꯆꯠꯅꯈꯤꯕ ꯇꯥꯔꯒꯗꯤ ꯀꯅꯥꯅ ꯄꯥꯋꯔ ꯄꯥꯏꯒꯦ ꯍꯥꯏ ꯃꯇꯝꯗ ꯁꯦꯟꯇꯔꯅ ꯄꯥꯋꯔ ꯄꯥꯏ꯫ ꯄ꯭ꯔꯁꯤꯗꯦꯟꯠꯅ ꯄꯥꯋꯔ, ꯄ꯭ꯔꯁꯤꯗꯦꯟꯠꯀꯤ ꯃꯤꯡ ꯂꯧꯕꯩ ꯋꯥꯅꯤ, ꯄꯥꯋꯔꯗꯤ ꯁꯦꯟꯇꯔꯅꯅꯤ꯫ ꯁꯦꯟꯇꯔ ꯍꯥꯏꯗꯤ ꯀꯅꯥꯅꯣ? ꯑꯃꯤꯠ ꯁꯥꯍꯅꯦ, ꯃꯣꯗꯤꯅꯦ, ꯂꯩꯔꯤꯕ ꯃꯣꯏ ꯀꯥꯎꯟꯁꯤꯜ ꯑꯣꯐ ꯃꯤꯅꯤꯁꯇꯔ, ꯑꯅꯩꯕ ꯀꯦꯕꯤꯅꯦꯠ ꯀꯥꯡꯕꯨꯗꯣ, ꯃꯣꯏ ꯁꯔꯀꯥꯔ ꯄꯥꯏꯔꯤꯕ ꯑꯦꯛꯖꯤꯀ꯭ꯌꯨꯇꯤꯚ ꯀꯥꯡꯕꯨꯗꯨꯅꯦ꯫ ꯑꯗꯣ ꯈ꯭ꯋꯥꯏꯗꯒꯤ ꯃꯔꯨ ꯑꯣꯏꯅ ꯑꯩꯈꯣꯏꯒꯤꯗꯃꯛꯇ ꯇꯧꯕꯤꯔꯛꯀꯗꯧꯔꯤꯔꯥ ꯊꯕꯛꯁꯦ? ꯑꯩꯈꯣꯏꯒꯤꯗꯃꯛꯇ ꯇꯧꯕꯤꯔꯛꯀꯗꯣꯏꯔꯥ? ꯃꯅꯤꯄꯨꯔꯁꯦ ꯀꯟꯅꯕꯒꯤꯗꯃꯛꯇ ꯇꯧꯔꯛꯀꯗꯣꯏꯔꯥ? ꯃꯅꯤꯄꯨꯔꯁꯦ ꯁꯥꯟꯇꯤ, ꯁꯥꯟꯇꯤ ꯍꯥꯏꯕꯗꯤ ꯁꯥꯟꯇꯤ ꯍꯥꯏꯔꯒ ꯑꯩꯈꯣꯏ ꯅꯣꯡꯃꯩ ꯀꯥꯞꯅꯕ ꯂꯣꯏꯔꯒ ꯁꯥꯟꯇꯤꯗꯨ ꯅꯠꯇꯦꯀꯣ꯫ ꯔꯤꯖꯣꯂꯨꯁꯟ ꯑꯃ, ꯁꯣꯂꯨꯁꯟ ꯑꯃ, ꯀꯔꯝꯕ ꯁꯣꯂꯨꯁꯟ? ꯄꯨꯝꯅꯃꯛꯅ ꯌꯥꯒꯗꯧꯕ ꯁꯣꯂꯨꯁꯟꯗꯣ, ꯂꯥꯏꯅꯁꯨ ꯌꯥꯒꯗꯕ, ꯃꯤꯅꯁꯨ ꯌꯥꯒꯗꯕ ꯁꯣꯂꯨꯁꯟꯗꯣ ꯄꯨꯕꯤꯔꯛꯑꯣ ꯁꯤꯅꯤꯗ꯫ ꯑꯗꯨꯗꯤ ꯃꯤꯇꯤꯡ ꯇꯧꯔꯒ ꯁꯨꯃꯥꯏꯅ ꯇꯧꯅꯤ, ꯑꯃꯤꯠ ꯁꯥꯍꯅ, ꯌꯨꯅꯤꯌꯟ ꯃꯤꯅꯤꯁꯇꯔꯅ ꯁꯨꯃꯥꯏꯅ ꯍꯥꯏꯔꯤ, ꯑꯗꯨ ꯇꯧꯕ ꯑꯗꯥ ꯇꯧꯕꯅ꯫ ꯑꯗꯨꯕꯨ ꯇꯁꯦꯡꯅ PRꯁꯦ ꯂꯥꯛꯄ ꯇꯥꯔꯒꯗꯤ ꯑꯩꯈꯣꯏꯗ ꯈ꯭ꯋꯥꯏꯗꯒꯤ ꯋꯥꯒꯗꯕ ꯄꯣꯠꯁꯦ ꯀꯔꯤꯅꯣ ꯍꯥꯏ ꯀꯥꯟꯗ, ꯑꯩꯈꯣꯏꯒꯤ ꯁ꯭ꯇꯦꯠꯀꯤ ꯁꯔꯀꯥꯔꯁꯦ ꯃꯁꯤ ꯁꯨꯇꯤ ꯊꯥꯗꯣꯏꯅꯦꯕ꯫ ꯁꯤ ꯁꯨꯇꯤ ꯍꯦꯛ ꯊꯥꯈꯤꯕ ꯇꯥꯔꯒꯗꯤ ꯀꯔꯤꯅꯣ ꯍꯥꯏ ꯃꯇꯝꯗ, ꯀꯔꯤꯒꯨꯝꯕ ꯄ꯭ꯔꯁꯤꯗꯦꯟꯠꯅ ꯀꯔꯤꯒꯨꯝꯕ ꯒꯕꯔꯅꯔꯗ, "ꯑꯦ, ꯅꯪꯅ ꯄꯥꯏꯔꯣ" ꯍꯥꯏꯅ ꯍꯥꯏ ꯃꯇꯝꯗ ꯃꯥꯅ ꯑꯗꯨꯝ ꯄꯥꯏꯔꯅꯤ꯫ ꯑꯗꯨꯒꯤ ꯃꯇꯨꯡꯗ ꯃꯥꯅ ꯑꯃꯨꯛ ꯆꯤꯐ ꯁꯦꯀ꯭ꯔꯦꯇꯔꯤ, ꯑꯗꯒꯤ ꯂꯩꯔꯤꯕ DGP, ꯂꯩꯔꯤꯕ ꯃꯥꯒꯤ ꯂꯩꯔꯤꯕ, ꯃꯥꯅ ꯍꯦꯛ ꯄꯥꯝꯖꯕ, ꯃꯥꯅ ꯈꯟꯅꯤꯡꯕ ꯃꯤ ꯈꯟꯒꯅꯤ꯫ ꯈꯟꯅꯤꯡꯕ ꯃꯤ ꯈꯜꯂꯀꯥꯟꯗ ꯀꯩꯗꯧꯅꯤ? ꯃꯥꯅ ꯁꯔꯀꯥꯔ ꯄꯥꯟꯅꯦꯕ꯫ ꯀꯔꯤꯒꯨꯝꯕ ꯑꯩꯈꯣꯏꯒꯤ ꯒꯕꯔꯅꯔꯁꯦ ꯃꯥꯅ ꯄꯥꯝꯗ꯭ꯔꯦꯅꯦ ꯄ꯭ꯔꯁꯤꯗꯦꯟꯠꯅ, "ꯑꯦ, ꯃꯁꯤꯗꯤ ꯌꯥꯔꯣꯏ, ꯃꯅꯤꯄꯨꯔꯒꯤ ꯃꯤꯆꯪ ꯆꯪꯒꯅꯤ, ꯅꯠꯇ꯭ꯔꯒ ꯃꯥ ꯅ꯭ꯌꯨꯇ꯭ꯔꯦꯜ ꯑꯣꯏꯅ ꯊꯕꯛ ꯇꯧꯔꯣꯏ, ꯅꯠꯇ꯭ꯔꯒ ꯁꯨꯃꯥꯏꯅ ꯇꯧꯅꯤ" ꯍꯥꯏ ꯇꯥꯔꯒꯗꯤ ꯃꯥꯅ ꯑꯇꯣꯞꯄ ꯃꯤ ꯑꯃ ꯈꯜꯂꯁꯨ ꯌꯥꯏ꯫ ꯑꯗꯨ ꯇꯥꯔꯒꯗꯤ ꯁꯦꯟꯇꯔꯅ ꯍꯦꯛ ꯄꯥꯝꯃꯤꯕ ꯃꯑꯣꯡꯗ ꯔꯤꯃꯣꯠꯇ ꯄꯨꯔꯥ ꯇꯧꯈꯤꯗꯣꯏꯅꯦ PR ꯍꯥꯏꯁꯦ꯫ ꯄ꯭ꯔꯁꯤꯗꯦꯟꯠ ꯔꯨꯜꯁꯤꯗ ꯄꯥꯋꯔꯁꯤ ꯀꯅꯥꯅ ꯄꯥꯏꯅꯤ ꯍꯥꯏ ꯇꯥꯔꯒꯗꯤ ꯁꯦꯟꯇꯔꯅ ꯄꯥꯏꯅꯤ ꯍꯥꯏꯕꯁꯦ ꯈꯤꯇꯪ ꯈꯪꯕꯤꯌꯨꯀꯣ꯫ ꯁꯦꯟꯇꯔꯁꯤꯅꯅꯤ ꯄꯨꯝꯅꯃꯛ ꯇꯧꯔꯤꯁꯦ꯫ ꯑꯗꯨꯒꯤ ꯃꯇꯨꯡꯗ ꯀꯝꯗꯧꯅ PR ꯂꯧꯊꯣꯛꯀꯅꯤ? PRꯁꯦ ꯂꯧꯊꯣꯛꯄ ꯃꯇꯝꯗ ꯏꯔꯥꯏ ꯂꯥꯏꯅ ꯄ꯭ꯔꯁꯤꯗꯦꯟꯠꯅꯅꯦ, "ꯑꯦ, ꯁꯤ PRꯗꯨ ꯂꯧꯊꯣꯛꯑꯣꯀꯣ" ꯍꯥꯏꯅ ꯗꯛ ꯍꯥꯏꯈꯤꯕ ꯃꯇꯝꯗ ꯂꯣꯏꯔꯦ ꯑꯗꯨꯝ꯫ PR ꯂꯧꯊꯣꯛꯈ꯭ꯔꯅꯤ꯫ ꯑꯗꯨꯗ ꯂꯣꯛ ꯁꯚꯥꯒꯤ ꯃꯦꯖꯣꯔꯤꯇꯤꯁꯨ ꯂꯧꯔꯣꯏ, ꯔꯥꯖ꯭ꯌ ꯁꯚꯥꯒꯤ ꯃꯦꯖꯣꯔꯤꯇꯤꯁꯨ ꯂꯧꯔꯣꯏ꯫ ꯂꯧꯊꯣꯛꯄꯗꯗꯤ ꯌꯥꯝ ꯊꯨꯅ ꯑꯗꯨꯝ ꯂꯧꯊꯣꯛꯈꯤ ꯌꯥꯏ꯫ ꯑꯗꯨ ꯊꯝꯃꯛꯄ ꯃꯇꯝꯗꯗꯤ ꯈꯤꯇꯪ ꯃꯥꯒꯤ ꯂꯣ ꯃꯌꯥꯝꯁꯦ ꯏꯟꯗꯕ ꯌꯥꯗꯦ꯫ ꯑꯗꯨꯅꯕꯨ PR ꯔꯨꯜꯁꯦ ꯌꯥꯔꯤꯈꯩ ꯁꯤꯖꯤꯟꯅꯔꯝꯒꯅꯨ ꯍꯥꯏꯗꯅ ꯐꯥꯗꯔ ꯑꯣꯐ the constitution ꯑꯣꯏꯔꯤꯕ BR ꯑꯝꯕꯦꯗꯀꯔꯁꯤꯅ ꯍꯟꯖꯟ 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 ꯍꯥꯏꯔꯝꯃꯤꯁꯦ꯫ ꯃꯌꯥꯝ ꯌꯥꯏꯀꯣ? ꯑꯗꯨꯃꯥꯏꯅ ꯇꯧꯔꯀꯥꯟꯗ ꯑꯩꯈꯣꯏꯅ ꯃꯅꯤꯄꯨꯔꯁꯤꯗ ꯀꯔꯤꯒꯨꯝꯕ PR ꯂꯥꯛꯄ ꯇꯥꯔꯒꯗꯤ ꯑꯩꯈꯣꯏꯅ ꯆꯦꯛꯁꯤꯟꯒꯗꯧꯕꯁꯦ ꯀꯔꯤꯅꯣ ꯍꯥꯏ ꯀꯥꯟꯗ, ꯄꯥꯔꯂꯤꯌꯥꯃꯦꯟꯠꯅ ꯂꯧꯈꯤꯕ ꯑꯗꯨꯒꯨꯝꯕ ꯀꯔꯤꯒꯨꯝꯕ ꯑꯩꯈꯣꯏꯅ ꯂꯣ ꯁꯦꯝꯃꯦ ꯈꯜꯂꯤ, ꯁꯦꯝꯃꯛꯏꯕ ꯂꯣꯁꯦ ꯑꯩꯈꯣꯏꯒꯤꯗꯃꯛꯇ ꯁꯦꯝꯕꯤꯔꯤꯕ꯭ꯔꯥ ꯍꯥꯏꯕꯗꯨꯝ ꯐꯖꯅ ꯈꯪꯕ ꯇꯥꯔꯦ, ꯐꯖꯅ ꯅꯩꯅꯍꯧꯕ ꯇꯥꯔꯦ꯫ ꯅꯪꯍꯧꯗꯕꯁꯨ ꯌꯥꯏꯀꯣ, PR rule ꯑꯣꯏꯕꯅꯤꯅ꯫ ꯑꯗꯨꯕꯨ ꯁꯤꯐꯧꯅꯤ ꯉꯁꯤ ꯑꯩꯅ ꯃꯌꯥꯝꯗ ꯑꯦꯛꯁꯄ꯭ꯂꯦꯟ ꯇꯧꯖꯅꯤꯡꯕ꯫ ꯑꯗꯨꯒ ꯑꯗꯨꯒꯤ ꯃꯇꯨꯡꯗ ꯀꯔꯤ ꯀꯔꯤ ꯇꯧꯁꯤꯒꯦ ꯍꯥꯏꯕꯗꯨ ꯃꯌꯥꯝ ꯀꯃꯦꯟꯇ ꯏꯕꯤꯔꯛꯑꯣ꯫ ꯉꯁꯤꯒꯤ ꯏꯄꯤꯁꯣꯗꯁꯤ ꯀꯝꯗꯧꯕꯤꯒꯦ ꯍꯥꯏꯕꯗꯨ ꯀꯃꯦꯟꯇꯁꯨ ꯊꯝꯕꯤꯔꯝꯃꯣ꯫ ꯑꯗꯨꯒ ꯑꯃꯨꯛꯀꯁꯨ ꯍꯟꯅ ꯍꯥꯏꯖꯔꯤ, ꯃꯌꯥꯝ ꯁꯕꯁꯀ꯭ꯔꯥꯏꯕ ꯇꯧꯕꯤꯌꯨ꯫ ꯃꯌꯥꯝꯒꯤ ꯁꯕꯁꯀ꯭ꯔꯥꯏꯕ ꯑꯃꯅ, ꯃꯌꯥꯝꯒꯤ ꯁꯕꯁꯀ꯭ꯔꯥꯏꯕ ꯑꯃꯃꯝ ꯑꯃꯃꯝ ꯇꯧꯔꯛꯄꯗꯨꯅ ꯑꯩꯈꯣꯏꯒꯤ ꯊꯧꯅꯥ, ꯑꯩꯈꯣꯏꯒꯤ ꯊꯃꯣꯏꯗ ꯍꯦꯟꯅ ꯍꯦꯟꯅ ꯅꯨꯡꯉꯥꯏꯕ, ꯑꯗꯨꯒ ꯍꯦꯟꯅ ꯍꯦꯟꯅ ꯑꯩꯈꯣꯏꯒꯤ ꯚꯤꯗꯤꯑꯣ ꯁꯦꯝꯅꯤꯡꯕ ꯑꯗꯨꯒꯨꯝꯕ ꯊꯧꯅꯥ ꯀꯌꯥ ꯑꯃ ꯍꯥꯞꯄꯤ꯫ ꯃꯌꯥꯝꯒꯤ ꯀꯃꯦꯟꯇꯨ ꯄꯥꯖꯔꯒ ꯑꯩꯈꯣꯏꯅ ꯄꯨꯛꯅꯤꯡ ꯂꯧꯁꯤꯡ ꯀꯌꯥ ꯑꯃ ꯑꯣꯏꯖꯔꯤꯕꯅꯤ꯫ ꯑꯗꯨꯅ ꯃꯌꯥꯝ ꯄꯨꯝꯅꯃꯛ ꯁꯕꯁꯀ꯭ꯔꯥꯏꯕ ꯇꯧꯕꯤꯔꯝꯃꯨ, ꯂꯥꯏꯛ ꯇꯧꯕꯤꯔꯝꯃꯨ, ꯁꯤꯌꯔ ꯇꯧꯕꯤꯌꯨ꯫ ꯑꯗꯨꯒ ꯊꯥꯒꯠꯆꯔꯤ꯫ Thank you for watching Youth Explore TV. Thank you.